ꯇꯥꯗ, ꯑꯉꯥꯡꯁꯦ ꯈꯔ ꯋꯥꯔꯛꯄꯤꯌꯨ꯫ ꯑꯩꯈꯣꯏꯗꯤꯅꯦ, ꯑꯃꯒ ꯑꯃꯒ ꯆꯒꯠ ꯆꯒꯠ ꯌꯥ ꯌꯥ ꯇꯧꯗꯅ ꯈꯠꯅꯕꯁꯦ ꯌꯥꯝ ꯏꯀꯥꯏꯖꯩ꯫ ꯏꯆꯥꯅ ꯂꯥꯎ ꯈꯣꯡꯅ ꯉꯥꯎꯁꯤꯟꯅꯔꯤꯕꯁꯦ ꯃꯄꯥ ꯑꯩꯅꯤ꯫ ꯋꯥ, ꯂꯥꯎꯈꯠꯂꯨ! ꯂꯥꯎꯈꯠꯂꯨ! ꯄ꯭ꯔꯤꯌꯥ! ꯍꯩꯃꯥ! I love you! ꯀꯔꯤ ꯃꯄꯥꯅꯦ? I love you! अपना तू, रखना तू, मेरे दिल का यूं छोटा मोटा हक मार के, गलती से गलती की, कभी पीछे पीछे आके झक मार के। अपना तू, रखना तू। I got bad bitches when they come wildin'. Ayy, I see 'em in the fuck smiling. 20,000 damn bitches on the island. 20,000 damn bitches gon' vibe. She make it clap. I got the strap. 20 new gats. Feel like I'm sad. ꯀꯩꯅꯣ, ꯈꯤꯇꯪꯗꯤ ꯅꯣꯛꯎꯗꯅ꯫ All my friends are toxic, all ambitionless, so rude and always negative. I need new friends, but it's not that quick. GB ꯄꯥꯏꯔꯤꯕꯀꯣ, ꯏꯕꯣ, ꯑꯩꯈꯣꯏꯒꯤ ꯍꯧꯖꯤꯛꯀꯤ GB WhatsApp ꯍꯥꯏꯕ꯭ꯔꯥ, ꯋꯥꯆꯞ GB ꯍꯥꯏꯕ꯭ꯔꯥ, ꯄꯥꯏꯔꯤꯕ ꯀꯥꯡꯕꯨꯁꯤꯡꯁꯦ ꯑꯍꯦꯟ ꯄꯥꯝꯕ ꯃꯤ ꯉꯥꯛꯇꯅꯤ꯫ ꯁꯤꯝꯇꯪ ꯊꯝꯖꯒꯦ꯫ ꯑꯗꯨꯒꯤ ꯋꯥꯗꯤ ꯅꯃꯥꯏ ꯃꯊꯨꯅ ꯍꯥꯏꯕ꯭ꯔꯥ? हाय, हाय। समझ रहे हो? समझ रहे हो आप? समझ रहे हो ना? यार, ये कितनी औसम है। ꯑꯩꯈꯣꯏ ꯃꯌꯥꯝꯅ ꯅꯍꯥꯟ ꯃꯈꯩ ꯅꯤꯡꯖꯔꯤꯕ ꯏꯁꯣꯔ ꯑꯗꯣ ꯉꯁꯤꯗꯤ ꯅꯈꯣꯏꯒꯤ ꯃꯃꯥꯡꯗ ꯂꯥꯛꯂꯤꯕ, ꯐꯝꯂꯤꯕ ꯑꯩꯁꯦ, ꯑꯩꯅ ꯅꯈꯣꯏꯅ ꯅꯤꯡꯕ ꯕꯣꯔ ꯅꯤꯖꯔꯣ꯫ ꯉꯁꯥꯏꯅ ꯑꯩꯅ ꯅꯣꯏꯗ ꯑꯉꯥꯡ ꯒꯟꯖꯥ ꯄꯤꯊꯛꯄ ꯌꯥꯎꯍꯟꯒꯨꯝꯁꯤ ꯍꯥꯏꯕ ꯅꯠꯇ꯭ꯔꯥ? ꯅꯠꯇ꯭ꯔꯣ? ꯑꯉꯥꯡ ꯉꯁꯥꯏꯗꯒꯤ ꯑꯉꯥꯡ ꯌꯥꯎꯍꯜꯂꯒꯦ꯫ ꯅꯠꯇꯦ, ꯑꯃꯁꯨ 1K ꯍꯦꯜꯂꯦ, ꯑꯃꯁꯨ 1K ꯍꯦꯜꯂꯦ꯫ ꯗꯥꯎ ꯌꯥꯕꯗꯨꯝ ꯀꯥꯅꯤꯗꯤ ꯍꯥꯏꯔꯛꯀꯅꯣꯕ ꯑꯗꯨꯗꯤ꯫ ꯇꯧꯔꯤꯁꯦ ꯚꯣꯠꯅꯦꯕ, ꯍꯥꯎꯁꯤ ꯅꯠꯇꯦꯕ꯫ ꯐꯥꯔꯁ ꯂꯥꯏꯟ ꯆꯠꯇ꯭ꯔꯤꯉꯩꯗꯒꯤ ꯉꯥꯏꯖꯔꯛꯄꯅꯦ, 87ꯗ ꯍꯥꯎꯁꯐꯨꯜ ꯑꯗꯨꯃꯥꯏꯅ ꯐꯥꯎꯔꯗ꯭ꯔꯕ? 82ꯗ ꯉꯥꯏꯕꯅ ꯐꯥꯎꯔꯗꯤ꯫ ꯚꯣꯠ ꯊꯥꯗꯕꯒꯤ ꯀ꯭ꯌꯨꯗ ꯉꯥꯛꯇ ꯂꯦꯞꯇꯧ ꯋꯥꯗ꯭ꯔꯥ? ꯁꯣꯏꯅꯥꯏꯕ ꯁꯥꯖꯅꯔ ꯆꯪꯉꯛꯄꯗꯨꯅ ꯋꯥꯔꯤ ꯑꯃ ꯑꯣꯏꯔꯁꯨ꯫ ꯄꯩꯁꯥ ꯈꯔ ꯅꯝꯃꯒ ꯃꯅꯤꯡꯂꯣꯝꯗ ꯆꯪꯕ ꯌꯥꯔꯗꯤꯅ ꯈꯜꯂꯛꯇ꯭ꯔꯣ? ꯃꯥꯅꯤ, ꯆꯨꯝꯃꯦ꯫ ꯊꯥꯗꯗꯧ ꯃꯤꯗꯣ ꯆꯦ ꯑꯃꯗ ꯏꯔꯒ ꯁꯤꯗ ꯊꯥꯗꯔꯒꯦ ꯂꯪꯁꯤꯟꯅꯔꯛꯇ꯭ꯔꯣ? ꯃꯅꯤꯡꯂꯣꯝ ꯆꯪꯕꯁꯨ ꯌꯥꯕ ꯅꯠꯇꯦ, ꯉꯥꯏꯕꯗ ꯋꯥꯏꯕ꯫ ꯃꯣꯕꯥꯏꯜꯁꯨ ꯌꯥꯎꯕ ꯅꯠꯇꯕ꯫ ꯄꯨꯡ 2-3ꯗꯨ ꯃꯩ ꯃꯤꯅꯤꯠ 5ꯗꯪ ꯃꯨꯠꯄꯗ ꯉꯥꯎꯁꯤ ꯂꯩꯕꯅꯦꯕ꯫ ꯃꯣꯕꯥꯏꯜ ꯄꯨꯡ 2-3 ꯄꯥꯏꯔꯛꯇꯕ ꯍꯥꯏꯁꯤꯗꯤ ꯈꯜꯂꯣ꯫ ꯃꯊꯪꯗꯗꯤ ꯏꯁꯥ ꯏꯁꯥ ꯃꯣꯕꯥꯏꯜ ꯊꯥꯗꯕ ꯌꯥꯍꯜꯂꯅꯤ ꯑꯩꯅ꯫